ꯍꯥꯏ ꯃꯌꯥꯝ, ꯃꯃꯤ ꯍꯣꯞꯁꯅ ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤ ꯌꯥꯝꯅ ꯅꯨꯡꯉꯥꯏꯇꯕ, ꯉꯔꯥꯡ ꯅꯍꯥꯟꯗꯒꯤꯁꯨ ꯄꯥꯎꯁꯦ ꯑꯗꯨꯝ ꯇꯥ ꯂꯩꯔꯦꯀꯣ꯫ ꯑꯩꯅꯁꯨ ꯊꯕꯛꯁꯦ ꯈꯔ ꯆꯤꯜꯂꯨꯕꯒꯤ ꯚꯤꯗꯤꯑꯣꯁꯨ ꯆꯥꯡ ꯅꯥꯏꯅ ꯊꯥꯒꯠꯄ ꯉꯝꯍꯧꯗ꯭ꯔꯦ꯫ ꯑꯗꯣ ꯃꯌꯥꯝ ꯋꯥꯔꯧꯕꯤꯕ ꯌꯥꯗꯦ꯫ ꯑꯗꯨꯕꯨ ꯌꯥꯝꯅ ꯅꯨꯡꯉꯥꯏꯇ꯭ꯔꯤꯁꯦ ꯉꯁꯥꯏꯒꯤ ꯑꯉꯥꯡ ꯑꯍꯨꯝꯗꯨꯃꯅꯦ, ꯑꯗꯩꯗꯤ ꯃꯧ ꯑꯅꯤꯗꯨꯝꯅꯦ, ꯑꯗꯩꯗꯤ ꯏꯃꯥꯗꯨꯅꯦ ꯀꯣ꯫ ꯑꯗꯣ ꯌꯥꯔꯤꯉꯩ ꯑꯩꯈꯣꯏꯁꯦ ꯉꯥꯡꯗꯤ ꯉꯥꯡꯖꯅꯤꯡꯗ꯭ꯔꯕꯅꯦ, ꯉꯥꯡꯅꯤꯡꯗ꯭ꯔꯕꯅꯦ, ꯍꯥꯏꯗꯤ ꯉꯥꯡꯉꯛꯑꯒꯗꯤ ꯆꯨꯝꯅ ꯉꯥꯡꯉꯔꯣꯏꯗꯕꯀꯣ꯫ ꯃꯈꯣꯏꯒꯤ ꯃꯊꯛꯇ ꯃꯤꯑꯣꯏꯕꯒꯤ ꯃꯤꯅꯨꯡꯁꯤ ꯂꯩꯇꯕ, ꯃꯤꯑꯣꯏꯕꯒꯤ ꯀꯔꯤ ꯍꯧꯔꯛꯐꯝ ꯈꯪꯗꯕ ꯍꯥꯏꯇꯥꯔꯦ꯫ ꯑꯗꯨꯅ ꯈꯤꯇꯪ ꯅꯨꯡꯁꯤꯕꯤꯕ, ꯑꯗꯩꯗꯤ ꯏꯅꯣꯁꯦꯟ ꯑꯣꯏꯕ, ꯃꯤꯉꯣꯟꯗ ꯂꯥꯟꯖꯗꯕ, ꯃꯤꯉꯣꯟꯗ ꯇꯧꯖꯗꯕ ꯅꯨꯄꯤ ꯑꯉꯥꯡꯗ ꯇꯥꯏꯅꯗꯅ ꯇꯧꯔꯤꯗꯣ, ꯃꯗꯨ ꯄꯥꯡꯗꯕ, ꯌꯥꯝ ꯄꯥꯡꯗꯕꯒꯤ ꯊꯧꯗꯣꯛꯅꯦꯕꯀꯣ꯫ ꯌꯥꯝ ꯆꯥꯎꯈꯠꯇꯕ, ꯌꯥꯝ ꯄꯥꯡꯗꯕ, ꯅꯨꯄꯤ ꯑꯉꯥꯡ ꯐꯥꯔꯒ ꯄꯨꯕ, ꯄꯨꯗꯅ ꯈꯣꯠꯇꯅꯒ ꯇꯧꯔꯤꯗꯣ꯫ ꯅꯣꯏꯅ ꯉꯝꯃꯒꯅ ꯁꯦꯟꯇ꯭ꯔꯦꯜ ꯒꯚꯔꯟꯃꯦꯟꯒꯤ ꯃꯊꯛꯇ ꯗꯤꯄꯦꯟ ꯇꯧꯕꯤꯔꯣ꯫ ꯀꯔꯤꯒꯤꯅꯣꯕ ꯁꯦꯟꯇ꯭ꯔꯦꯜ ꯐꯣꯔꯁꯅ ꯅꯣꯏꯒꯤ ꯃꯤ ꯍꯥꯠꯂꯦ, ꯅꯣꯏꯒꯤ ꯃꯤ ꯀꯩꯅꯣ ꯇꯧꯔꯦ, ꯑꯗꯨꯒ ꯑꯩꯈꯣꯏꯒꯤ ꯃꯩꯇꯩꯒꯤ ꯏꯆꯤꯟ ꯏꯅꯥꯎ, ꯑꯗꯩꯗꯤ ꯏꯆꯦ, ꯑꯗꯩꯗꯤ ꯏꯟꯗꯣꯆꯥꯁꯤꯡꯗꯨ ꯐꯥꯕꯤꯔꯒ, ꯏꯃꯥꯁꯤꯡꯗꯣ ꯐꯥꯕꯤꯔꯒ ꯅꯈꯣꯏꯅ ꯄꯨꯔꯒ, ꯑꯗꯨꯗꯤ ꯅꯨꯄꯤ ꯑꯉꯥꯡꯗ ꯅꯈꯣꯏꯁꯦ ꯁꯤꯡꯅꯕ ꯑꯣꯏꯅ ꯊꯣꯛꯑꯦꯕꯀꯣ, ꯈꯪꯉꯕ? ꯑꯗꯨꯅ ꯁꯤꯒꯨꯝꯕ ꯅꯦꯆꯔꯁꯤ ꯂꯨꯗꯕ, ꯁꯤꯒꯨꯝꯕ ꯆꯥꯎꯈꯠꯇꯕ ꯅꯦꯆꯔꯁꯦ ꯇꯧꯕꯤꯒꯅꯨ ꯍꯥꯏꯅ ꯆꯨꯝꯅ ꯆꯝꯖꯔꯤꯕ ꯏꯅꯣꯁꯦꯟ ꯑꯣꯏꯔꯕ ꯑꯩꯈꯣꯏꯒꯤ ꯏꯃꯥ ꯑꯃꯗꯤ ꯏꯟꯗꯣꯆꯥ ꯑꯉꯥꯡꯉꯩꯗꯣ ꯌꯥꯝ ꯅꯨꯡꯁꯤꯅ, ꯌꯥꯝ ꯐꯖꯅ ꯊꯥꯗꯣꯛꯄꯤꯌꯨ꯫ ꯑꯗꯨ ꯅꯠꯇ꯭ꯔꯒꯗꯤ ꯀꯩꯒꯤꯅꯣ ꯍꯥꯏꯀꯥꯟꯗ ꯅꯣꯏꯒꯤ ꯃꯊꯛꯇ ꯍꯧꯖꯤꯛ ꯅꯦꯁꯅꯦꯜ ꯅ꯭ꯌꯨꯁꯇ ꯑꯗꯩꯗꯤ ꯑꯣꯏꯕ ꯌꯥꯝꯅ ꯑꯦꯛꯁꯟ ꯑꯣꯏꯔꯛꯀꯗꯧꯕ, ꯅꯈꯣꯏꯒꯤ ꯃꯊꯛꯇ ꯑꯦꯛꯁꯟ ꯇꯧꯔꯛꯀꯗꯧꯕꯒꯤ ꯌꯥꯝ ꯂꯨꯕ ꯐꯤꯕꯝꯗ ꯂꯥꯛꯀꯅꯤ꯫ ꯑꯗꯨꯅ ꯁꯤꯒꯨꯝꯕ ꯃꯌꯥꯝꯁꯦ ꯎꯔꯨꯀꯥꯟꯗ ꯑꯦꯅꯤꯊꯤꯡꯁ ꯀꯩꯅꯣ ꯍꯥꯏꯀꯥꯟꯗ ꯆꯥꯎꯈꯠꯇꯕ ꯍꯥꯏꯕꯁꯦ ꯀꯗꯥꯏꯗ ꯆꯥꯎꯈꯠꯇꯒꯦ ꯍꯥꯏꯁꯦ, ꯉꯁꯥꯏꯒꯤ ꯀ꯭ꯂꯥꯁ 6, 7 ꯐꯥꯎ ꯀꯥꯗ꯭ꯔꯤꯕ ꯑꯉꯥꯡꯗ ꯈꯨꯠꯂꯥꯏ ꯄꯤꯁꯜꯂꯦ, ꯄꯥꯏꯍꯜꯂꯦ꯫ ꯑꯗꯨꯅꯗꯤ ꯃꯤꯅꯨꯡꯁꯤ ꯀꯗꯥꯏꯗ ꯈꯪꯗꯣꯏꯅꯣ? ꯃꯤꯑꯣꯏꯕꯅ ꯀꯃꯥꯏ ꯍꯤꯡꯉꯤꯅꯣ, ꯃꯤꯑꯣꯏꯕꯅ ꯄꯨꯟꯁꯤ ꯀꯃꯥꯏ ꯂꯦꯜꯂꯤꯒꯦ, ꯍꯧꯖꯤꯛ ꯇꯧꯔꯤꯕ ꯋꯥꯔꯤꯕ ꯃꯌꯥꯝꯁꯦ ꯃꯈꯣꯏꯒꯨꯝꯕ ꯈꯔꯁꯤꯅ ꯊꯣꯛꯂꯛꯑꯒ ꯉꯁꯥꯏꯒꯤ ꯃꯀꯣꯛ ꯁꯥꯟꯅꯔꯒ ꯇꯥꯏꯒꯔ ꯍꯥꯏꯕ꯭ꯔꯥ, ꯑꯗꯩꯗꯤ ꯑꯗꯨ ꯍꯥꯏꯕ꯭ꯔꯥ, ꯃꯈꯣꯏꯒꯤ ꯃꯌꯥꯝ ꯑꯃ ꯑꯁꯦꯡꯕ ꯇꯥꯏꯒꯔꯗꯣ ꯃꯈꯣꯏ ꯁꯤꯒꯨꯝꯕ ꯃꯌꯥꯝ ꯑꯃ ꯊꯣꯛꯏꯗꯅ꯫ ꯑꯗꯨꯅ ꯁꯤꯒꯨꯝꯕ ꯃꯌꯥꯝꯁꯤ ꯎꯔꯀꯥꯟꯗ ꯑꯩꯈꯣꯏꯅ ꯍꯦꯟꯅ ꯑꯩꯈꯣꯏꯒꯤ ꯄꯨꯛꯅꯤꯡꯗ, ꯋꯥꯈꯜꯗ ꯅꯨꯡꯉꯥꯏꯇꯕ ꯍꯦꯟꯅ ꯄꯣꯛꯀꯅꯤ꯫ ꯌꯥꯝꯅ ꯏꯃꯣꯁꯟ, ꯌꯥꯝꯅ ꯀꯞꯍꯟꯅꯤꯡꯕ, ꯌꯥꯝꯅ ꯁꯥꯎꯍꯟꯅꯤꯡꯕ ꯃꯈꯣꯏꯅ ꯇꯧꯔꯤꯕ ꯃꯌꯥꯝꯁꯦ, ꯃꯈꯣꯏꯒꯤ ꯅꯦꯆꯔꯁꯦ꯫ ꯑꯗꯨꯅ ꯉꯁꯥꯏꯒꯤ ꯀ꯭ꯂꯥꯁ, ꯂꯥꯏꯔꯤꯛꯄꯨ ꯇꯝꯕꯣꯏ ꯇꯝꯗꯕꯣꯏ ꯄꯣꯛꯊꯣꯔꯛꯄꯒ ꯅꯣꯡꯃꯩ ꯄꯥꯏꯕ ꯇꯝꯍꯜꯂꯦ꯫ ꯑꯗꯨꯅꯗꯤ ꯀꯔꯤ, ꯃꯤꯑꯣꯏꯕꯒꯤ ꯃꯤꯅꯨꯡꯁꯤ, ꯅꯨꯄꯤ ꯑꯉꯥꯡꯒꯤ ꯃꯤꯅꯨꯡꯁꯤ, ꯑꯗꯨꯒꯨꯝꯕꯗꯣ ꯈꯪꯗꯕꯅꯤꯅ ꯐꯥꯕꯔꯒ ꯄꯨꯕꯅꯦꯕꯀꯣ꯫ ꯑꯗꯣ ꯉꯝꯃꯒ ꯅꯨꯄꯥ ꯃꯁꯦꯟ ꯊꯦꯡꯅꯕ, ꯉꯝꯃꯒꯅ ꯈꯨꯠꯂꯥꯏ ꯄꯥꯏꯕ ꯃꯁꯦꯟ ꯊꯦꯡꯅꯍꯟꯕꯅ ꯍꯦꯟꯅ ꯐꯗ꯭ꯔꯣ? ꯆꯝꯖꯈ꯭ꯔꯕ ꯏꯅꯣꯁꯦꯟ ꯂꯩꯖꯔꯤꯕ, ꯌꯨꯝ ꯀꯣꯏꯖꯔꯒ ꯃꯆꯥ ꯑꯉꯥꯡ ꯌꯦꯡꯖꯔꯒ ꯊꯝꯃꯤꯕ ꯂꯩꯔꯤꯕ ꯃꯐꯝꯗꯨ, ꯃꯤꯗꯨ ꯐꯥꯔꯒ ꯅꯈꯣꯏꯒꯤ ꯀꯥꯟꯅꯕꯅ ꯀꯩꯅꯣ? ꯏꯟꯗꯤꯌꯥ ꯒꯚꯔꯟꯃꯦꯟꯗ ꯅꯈꯣꯏꯒꯤ, ꯃꯅꯤꯄꯨꯔ ꯒꯚꯔꯟꯃꯦꯟꯗ ꯅꯈꯣꯏꯒꯤ ꯀꯔꯤ ꯇꯥꯟꯅꯤꯡꯉꯥꯏ ꯑꯣꯏ? ꯀꯔꯤ ꯇꯥꯟꯅꯤꯡꯉꯤꯅꯣ? ꯍꯥꯟꯅꯗꯧꯅ ꯃꯤ ꯊꯥꯗꯣꯛꯍꯟꯅꯤꯡꯉꯤꯕ꯭ꯔꯥ, ꯑꯃ ꯇꯧꯍꯟꯅꯤꯡꯉꯤꯕ꯭ꯔꯥ? ꯁꯤꯒꯨꯝꯕ ꯃꯌꯥꯝ ꯑꯃ ꯅꯈꯣꯏꯒꯤ ꯃꯊꯛꯇꯁꯨ ꯂꯩꯔꯝꯕ ꯌꯥꯏ꯫ ꯑꯗꯣ ꯅꯈꯣꯏꯁꯤ ꯌꯥꯝꯅ ꯐꯠꯇꯕ, ꯌꯥꯝꯅ ꯃꯤꯅꯨꯡꯁꯤ ꯈꯪꯗꯕ ꯃꯤꯑꯣꯏꯅꯦ ꯍꯥꯏꯕꯁꯦ, ꯁꯥꯗꯒꯤꯁꯨ ꯍꯦꯟꯅ ꯁꯥꯊꯤꯕ ꯀꯥꯡꯕꯨꯅꯦ ꯍꯥꯏꯕꯁꯦ, ꯁꯤꯃ ꯃꯃꯤ ꯍꯣꯞꯁꯅ ꯌꯥꯝ ꯐꯖꯅ ꯊꯝꯒꯦ꯫ ꯑꯗꯨꯒ ꯃꯈꯥ ꯇꯥꯔꯛꯄꯗ ꯑꯃꯨꯛ, ꯀꯔꯤꯒꯨꯝꯕ ꯅꯈꯣꯏꯅ ꯉꯁꯤ ꯇꯥꯜꯂꯤꯕ, ꯅꯈꯣꯏꯅ ꯉꯁꯤ ꯐꯪꯒꯅꯤ ꯀꯥꯏꯅ ꯈꯜꯂꯤꯕ ꯁꯦꯄꯔꯦꯠ ꯑꯦꯗꯃꯤꯅꯤꯁꯇ꯭ꯔꯦꯁꯟꯁ, ꯑꯗꯩꯗꯤ ꯀꯨꯀꯤꯂꯦꯟ ꯑꯗꯨ ꯑꯗꯥ ꯀꯥꯏꯅ ꯅꯈꯣꯏꯒꯤ ꯋꯥꯈꯜꯗ ꯅꯤꯡꯖꯔꯤꯕ ꯃꯌꯥꯝꯁꯦ, ꯀꯩꯁꯨ ꯂꯥꯟ ꯇꯧꯔꯒ, ꯃꯤ ꯍꯥꯠꯂꯒ, ꯃꯤꯉꯣꯟꯗ ꯅꯩꯔꯒ, ꯃꯤꯉꯣꯟꯗ ꯏꯅꯣꯁꯦꯟ ꯏꯃꯣꯁꯟ ꯑꯣꯏꯍꯜꯂꯒ ꯀꯔꯤꯁꯨ ꯐꯪꯒꯗꯕ ꯅꯠꯇꯦꯀꯣ꯫ ꯅꯁꯥꯒꯤ ꯄꯥꯡꯒꯜꯅ, ꯅꯁꯥꯒꯤ ꯅꯀꯣꯛꯅ, ꯅꯀꯣꯛꯇꯣ ꯌꯥꯎꯗꯕꯅꯤꯅ ꯀꯗꯥꯏ ꯐꯪꯗꯣꯏꯅꯣꯕ? ꯀꯗꯥꯏꯗ ꯇꯥꯟꯗꯣꯏꯅꯣꯕ? ꯔꯤꯐ꯭ꯌꯨꯖꯤꯅꯤꯅ ꯀꯗꯥꯏꯗ ꯂꯥꯛꯄꯅꯣ, ꯀꯗꯥꯏꯗꯒꯤ ꯆꯪꯉꯛꯄꯅꯣ, ꯃꯊꯣꯡ ꯃꯔꯝ ꯈꯪꯗꯕꯅꯤꯅ ꯀꯗꯥꯏꯗ ꯐꯪꯗꯣꯏꯅꯣ? ꯑꯗꯨꯅ ꯅꯈꯣꯏꯒꯤ ꯂꯥꯜꯍꯧꯕ ꯈꯔ, ꯃꯤꯂꯤꯇꯦꯟ ꯈꯔꯅ ꯑꯗꯨꯒꯨꯝꯕ ꯊꯕꯛ ꯇꯧꯁꯤꯜꯂꯒ ꯑꯩꯈꯣꯏꯒꯤ ꯃꯅꯤꯄꯨꯔꯒꯤ ꯏꯅꯣꯁꯦꯟ ꯑꯣꯏꯕ ꯃꯤꯑꯣꯏꯕ ꯖꯥꯇꯤ ꯈꯨꯗꯤꯡꯃꯛꯇ ꯋꯥꯍꯟꯕ, ꯑꯋꯥ ꯑꯅꯥ ꯇꯥꯍꯜꯂꯤꯕ ꯃꯌꯥꯝꯁꯦ, ꯃꯁꯤ ꯌꯥꯝꯅ ꯐꯠꯇꯕ, ꯌꯥꯝꯅ ꯌꯥꯎꯗꯕ, ꯅꯔꯤꯟꯗꯣ, ꯇꯁꯦꯡꯅ ꯍꯥꯏꯔꯒ ꯅꯔꯤꯟ ꯂꯩꯔꯒꯗꯤ ꯅꯨꯄꯥ ꯃꯁꯦꯟ ꯊꯦꯡꯒꯥꯏꯅꯔꯒ ꯅꯨꯄꯤ ꯑꯉꯥꯡꯗ ꯇꯥꯏꯅꯗꯕꯤꯗ, ꯅꯈꯣꯏꯒꯤ ꯀꯨꯀꯤꯒꯤ ꯅꯨꯄꯤ ꯑꯃ ꯀꯩ ꯑꯃ ꯊꯦꯡꯅꯕ ꯃꯇꯝꯗ ꯑꯩꯈꯣꯏꯒꯤ ꯏꯆꯤꯟ ꯏꯅꯥꯎ ꯃꯌꯥꯝꯅ ꯊꯥꯗꯣꯛꯄꯤꯗꯅ, ꯑꯃ ꯇꯧꯕꯤꯗꯅ, ꯃꯉꯣꯟꯗ ꯗꯤꯁꯇꯔꯕꯦꯟꯁ ꯇꯧꯕꯤꯗꯕ, ꯑꯋꯥꯕ ꯄꯤꯕꯤꯗꯕ ꯃꯌꯥꯝ ꯑꯃ ꯇꯧꯋꯦꯕꯀꯣ꯫ ꯑꯗꯣ ꯅꯣꯏꯅ ꯉꯁꯤ ꯌꯥꯝꯅ ꯆꯝꯖꯈ꯭ꯔꯕ, ꯌꯥꯝꯅ ꯐꯖꯅ ꯂꯩꯖꯕ ꯃꯌꯨꯝ ꯃꯀꯩ ꯂꯩꯇꯗꯅ ꯁꯣꯝꯗ ꯅꯈꯣꯏꯅ ꯂꯥꯟ ꯇꯧꯁꯜꯂꯛꯇꯕꯗꯒꯤ ꯃꯌꯨꯝ ꯊꯥꯗꯣꯛꯑ ꯆꯦꯟꯖꯔꯤꯕ, ꯆꯦꯜꯂꯒ ꯍꯤꯡꯅꯕꯅꯤ, ꯍꯤꯡꯅꯕ ꯊꯋꯥꯏ ꯀꯟꯖꯅꯕꯅꯦꯅ ꯆꯠꯂꯤꯕ, ꯆꯦꯟꯖꯔꯒ ꯂꯩꯖꯔꯤꯕ ꯃꯐꯝꯗꯨꯗꯒꯤ ꯐꯥꯔꯒ ꯅꯈꯣꯏꯅ ꯇꯥꯏꯅꯒꯗꯧꯕ ꯃꯐꯝꯗꯗꯤ ꯇꯥꯏꯅꯕ ꯉꯝꯗ꯭ꯔꯒ, ꯅꯈꯣꯏꯅ ꯆꯝꯖꯈ꯭ꯔꯕ ꯑꯩꯈꯣꯏꯒꯤ ꯃꯩꯇꯩꯒꯤ ꯏꯆꯦ ꯏꯆꯟ ꯃꯌꯥꯝꯗꯨꯗ, ꯏꯟꯗꯣꯆꯥꯁꯤꯡ, ꯏꯃꯥꯁꯤꯡꯗꯨꯗ ꯅꯈꯣꯏꯅ ꯑꯉꯥꯡ ꯄꯤꯕ ꯑꯉꯥꯡꯉꯩꯗꯨꯗ ꯐꯥꯖꯤꯜꯂꯒ ꯅꯈꯣꯏꯅ ꯔꯦꯟꯁꯝ ꯇꯥꯟꯕꯒꯤ ꯅꯈꯣꯏꯒꯤ ꯍꯩꯅꯕꯤ, ꯅꯈꯣꯏꯒꯤ ꯀꯜꯆꯔ, ꯅꯈꯣꯏꯒꯤ ꯀꯩꯅꯣꯁꯦ, ꯁꯤꯁꯦ ꯈꯤꯇꯪ ꯊꯥꯗꯣꯛꯎ ꯍꯥꯏꯕꯁꯦ, ꯁꯤꯁꯦ ꯃꯃꯤꯍꯣꯝꯅ ꯍꯥꯏꯖꯒꯦ꯫ ꯑꯗꯨꯒ ꯃꯤꯅꯨꯡꯁꯤ ꯌꯦꯡꯉꯒ ꯀꯔꯤꯒꯨꯝꯕ ꯈꯤꯇꯪ ꯋꯥꯈꯜ ꯈꯟꯊꯕ ꯉꯝꯕ, ꯑꯗꯩꯗꯤ ꯑꯐꯕ ꯋꯥꯈꯜ ꯈꯟꯕ ꯉꯝꯕ ꯃꯤ ꯑꯃ, ꯄꯥꯔꯇꯤ ꯐꯥꯔꯤꯕ ꯃꯤꯗꯨꯅ, ꯄꯥꯔꯇꯤꯗꯨꯅ ꯑꯣꯏꯔꯝꯕ ꯇꯥꯔꯒꯗꯤ ꯃꯤꯅꯨꯡꯁꯤ ꯌꯦꯡꯉꯒ ꯊꯥꯗꯣꯛꯄꯤꯔꯣ ꯍꯥꯏꯕꯁꯦ ꯃꯃꯤ ꯍꯣꯞꯀꯤ ꯋꯥꯈꯜꯗ꯫ ꯊꯦꯡꯅꯁꯦ ꯍꯥꯏꯔꯒꯗꯤ ꯀꯩꯅꯣ ꯍꯥꯏꯀꯥꯟꯗ, ꯅꯨꯄꯥ ꯃꯁꯦꯟ ꯊꯦꯡꯒꯥꯏꯅꯕ, ꯅꯨꯄꯤ ꯑꯉꯥꯡꯗ ꯏꯃꯣꯁꯟ ꯄꯤꯕꯤꯗꯕ, ꯌꯥꯝꯅ ꯏꯃꯣꯁꯅꯦꯜ ꯑꯣꯏꯕ ꯌꯥꯕ ꯄꯤꯕꯤꯗꯕ, ꯑꯣꯠꯄꯤ ꯅꯩꯕꯤꯗꯕ, ꯅꯨꯄꯤ ꯑꯉꯥꯡꯗ ꯊꯦꯡꯒꯥꯏꯅꯔꯦ, ꯅꯔꯤꯟ ꯌꯥꯎꯗꯕꯒꯤ, ꯅꯔꯤꯟ ꯀꯔꯤꯃꯠꯇ ꯄꯥꯟꯗꯕꯒꯤ ꯅꯈꯣꯏꯒꯤ ꯀꯜꯆꯔ, ꯅꯈꯣꯏꯒꯤ ꯅꯦꯆꯔꯗꯣ, ꯑꯗꯨꯒꯨꯝꯕ ꯂꯨꯠꯄꯥꯠ ꯇꯧꯕꯒꯤ ꯅꯦꯆꯔꯗꯣ, ꯑꯗꯨꯒꯨꯝꯕꯗꯣ ꯌꯥꯅꯤꯡꯗꯦ ꯍꯥꯏꯕꯁꯦ ꯁꯤꯃ ꯊꯝꯖꯒꯦ꯫ ꯑꯗꯨꯅ ꯌꯥꯔꯤꯃꯈꯩ ꯅꯨꯡꯉꯥꯏꯇꯦ, ꯇꯁꯦꯡꯅ ꯍꯥꯏꯔꯀꯥꯟꯗ ꯅꯨꯄꯤ ꯑꯉꯥꯡꯗ ꯑꯣꯠ ꯅꯩꯕ, ꯏꯅꯣꯁꯦꯟ ꯄꯤꯄꯜꯗ ꯅꯩꯕꯤꯕ, ꯑꯦꯅꯤꯊꯤꯡ, ꯁꯤꯒꯨꯝꯕ ꯃꯌꯥꯝꯁꯦ ꯇꯥꯔ ꯌꯦꯡꯀꯥꯟꯗ ꯑꯩꯈꯣꯏ ꯀꯔꯤꯁꯨ ꯅꯨꯡꯉꯥꯏꯕ ꯑꯃ ꯈꯪꯉꯣꯏ, ꯑꯐꯕ ꯃꯐꯝꯗ ꯄꯨꯔꯛꯄ ꯌꯥꯔꯣꯏ ꯀꯣ꯫ ꯑꯩꯈꯣꯏ ꯃꯁꯦꯟ ꯑꯗꯨꯝ ꯂꯥꯟ ꯇꯧꯅꯔꯒ ꯂꯩꯒꯅꯤ꯫ ꯑꯗꯨꯅ ꯈꯔ ꯅꯈꯣꯏꯒꯤ ꯀꯃꯥꯟꯗꯔ ꯀꯣꯛꯊꯨ ꯄꯥꯟꯕ, ꯀꯣꯛꯊꯨ ꯌꯥꯎꯗꯕꯗꯣ, ꯈꯪꯕ? ꯂꯥꯏꯔꯤꯛ, ꯀꯣꯛꯊꯨ ꯌꯥꯎꯗꯕ, ꯄꯣꯛꯊꯣꯔꯛꯄꯗ ꯅꯣꯡꯃꯩ ꯄꯥꯏꯔ ꯀꯔꯤ ꯑꯐꯕꯅꯣ, ꯀꯔꯤ ꯐꯠꯇꯕꯅꯣ ꯈꯪꯗꯕ ꯃꯤꯗꯣ, ꯑꯗꯨꯒꯤ ꯃꯤꯗꯣ ꯑꯗꯨ ꯑꯣꯏꯒꯅꯤꯀꯣ꯫ ꯑꯗꯨꯒꯨꯝꯕ ꯃꯤ ꯑꯣꯏꯔꯝꯒꯅꯤ ꯐꯥꯔꯤꯕ ꯃꯤꯗꯣ꯫ ꯑꯗꯨꯅ ꯌꯥꯔꯤꯉꯩ ꯊꯥꯗꯣꯛꯄꯤꯔꯣ꯫ ꯅꯈꯣꯏꯗ ꯑꯩꯈꯣꯏꯅ ꯈꯠꯅꯕ ꯍꯧꯗꯦ, ꯗꯤꯁꯇꯔꯕꯦꯟꯁ ꯇꯧꯗꯦ꯫ ꯅꯈꯣꯏꯅ ꯀꯔꯤꯒꯨꯝꯕ ꯈꯔ ꯄꯥꯝꯕꯒꯤꯗꯃꯛꯇ ꯅꯈꯣꯏꯅ, ꯑꯗꯨꯅ ꯅꯈꯣꯏꯅ ꯑꯩꯈꯣꯏꯒꯤ ꯏꯆꯦ ꯏꯆꯟꯗ ꯑꯣꯠꯄꯤ ꯅꯩꯕꯤꯕꯗꯣ ꯅꯈꯣꯏ ꯇꯨꯡꯗ ꯑꯐꯕꯁꯨ ꯑꯣꯏꯔꯣꯏ, ꯑꯗꯩꯗꯤ ꯅꯈꯣꯏ ꯅꯨꯡꯉꯥꯏꯅ ꯅꯄꯨꯟꯁꯤ ꯆꯨꯞꯄꯁꯨ ꯂꯩꯕ ꯉꯝꯃꯣꯏ꯫ ꯑꯗꯩ ꯆꯔꯥ ꯇꯥꯅ ꯁꯦꯄꯔꯦꯠ ꯑꯦꯗꯃꯤꯅꯤꯁꯇ꯭ꯔꯦꯁꯟ ꯏꯟꯗꯤꯌꯥ ꯒꯚꯔꯟꯃꯦꯟꯠꯅ ꯄꯤꯔꯕꯁꯨ, ꯑꯗꯩꯗꯤ ꯀꯩꯅꯣ ꯄꯤꯔꯕꯁꯨ, ꯑꯗꯣ ꯅꯈꯣꯏ ꯅꯄꯨꯟꯁꯤ ꯆꯨꯞꯄꯗ ꯅꯨꯡꯉꯥꯏꯅ ꯂꯩꯕ ꯉꯝꯃꯣꯏ ꯍꯥꯏꯕꯁꯤ ꯃꯃꯤ ꯍꯣꯞꯀꯤ ꯋꯥꯈꯜꯗ ꯊꯝꯖꯒꯦ꯫ ꯁꯤ ꯍꯥꯏꯔ ꯃꯃꯤ ꯍꯣꯞꯁꯅ ꯃꯌꯥꯝꯕꯨ ꯏꯀꯣꯛꯅꯧꯅ ꯈꯣꯏꯔꯝꯖꯔꯤ꯫ ꯃꯊꯪꯗ ꯑꯃꯨꯛ, ꯑꯗꯨꯒ ꯑꯩꯒꯤ ꯅꯨꯡꯁꯤꯔꯕ ꯏꯆꯦ ꯑꯃꯗꯤ ꯏꯟꯗꯣꯆꯥꯁꯤ, ꯊꯥꯗꯣꯛꯄꯤꯔꯣ꯫ ꯃꯤꯅꯨꯡꯁꯤ ꯂꯩꯔꯒ ꯉꯁꯤꯒ ꯊꯥꯅ ꯅꯨꯃꯤꯠ ꯅꯤꯅꯤ ꯍꯨꯝꯅꯤ ꯁꯨꯖꯜꯂꯛꯑꯕꯅꯦ꯫ ꯑꯗꯨ ꯉꯁꯤꯐꯥꯎꯗ ꯏꯟꯗꯤꯌꯥ ꯒꯚꯔꯟꯃꯦꯟꯠꯅ ꯊꯤꯔꯤ, ꯃꯅꯤꯄꯨꯔ ꯒꯚꯔꯟꯃꯦꯟꯠꯅ ꯊꯤꯔꯤ ꯍꯥꯏꯗꯨꯅ ꯀꯟꯅ ꯇꯧꯔꯤ꯫ ꯑꯗꯨꯕꯨ ꯊꯥꯗꯣꯛꯄꯤꯔꯣ ꯍꯥꯏꯕꯁꯦ, ꯃꯤꯅꯨꯡꯁꯤ ꯌꯦꯡꯉꯒ ꯊꯥꯗꯣꯛꯄꯤꯌꯨ ꯍꯥꯏꯕꯁꯦ ꯏꯅꯣꯁꯦꯟ ꯄꯤꯄꯜꯗ ꯌꯥꯝꯅ ꯑꯣꯠꯄꯤ ꯅꯩꯕꯤꯕ, ꯑꯗꯩꯗꯤ ꯀꯩꯅꯣ ꯇꯧꯕꯁꯦ ꯇꯧꯕꯤꯒꯅꯨ ꯍꯥꯏꯕꯁꯦ ꯑꯩꯈꯣꯏꯒꯤ ꯍꯦꯔꯣ, ꯑꯩꯈꯣꯏꯒꯤ ꯐꯥꯎꯔ ꯐꯥꯎꯔꯕ ꯔꯤꯐ꯭ꯌꯨꯖꯤ ꯀꯥꯡꯕꯨꯗ ꯇꯁꯦꯡꯅ ꯔꯤꯀ꯭ꯋꯦꯁ ꯇꯧꯔꯤꯀꯣ, ꯑꯁꯦꯡꯕꯒꯤ꯫ ꯁꯤ ꯍꯥꯏꯔ ꯃꯃꯤ ꯍꯣꯞꯁꯅ ꯃꯌꯥꯝꯕꯨ ꯏꯄꯣꯛ ꯅꯧꯅ ꯈꯣꯏꯔꯝꯖꯔꯤ꯫ ꯃꯊꯪꯗ ꯑꯃꯨꯛ ꯅꯨꯡꯉꯥꯏꯕ ꯚꯤꯗꯤꯑꯣ ꯃꯌꯥꯝ ꯑꯃ ꯂꯥꯛꯀꯅꯤ꯫ ꯃꯊꯪꯗ ꯑꯃꯨꯛ ꯅꯨꯡꯉꯥꯏꯕ ꯚꯤꯗꯤꯑꯣ ꯃꯌꯥꯝ ꯑꯃ ꯄꯨꯊꯣꯔꯛꯀꯦ ꯍꯥꯏꯕꯁꯤ ꯃꯃꯤ ꯍꯣꯞꯀꯤ ꯋꯥꯈꯜꯗ ꯊꯝꯖꯔꯤ꯫